ꯏꯃꯦꯖ ꯄꯥꯎꯗ ꯃꯤꯠꯌꯦꯡ ꯇꯥꯕꯤꯔꯤꯕꯁꯤꯡꯕꯨ ꯈꯨꯔꯨꯝꯖꯔꯤ꯫ ꯉꯁꯤꯒꯤ ꯃꯔꯨꯑꯣꯏꯕ ꯄꯥꯎ ꯄꯤꯖꯔꯤ꯫ ꯏꯟꯗꯤꯌꯟ ꯅꯦꯁꯅꯦꯜ ꯀꯣꯡꯒ꯭ꯔꯦꯁꯀꯤ 133ꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯃꯔꯣꯏ ꯅꯥꯀꯨꯞꯄꯤ ꯀꯨꯝꯍꯩ ꯃꯤꯅꯤꯁꯇꯔ ꯁ꯭ꯌꯥꯝꯀꯨꯃꯥꯔꯅ ꯉꯁꯤ ꯍꯧꯗꯣꯛꯈ꯭ꯔꯦ꯫ ꯂꯣꯏꯅꯅ ꯅꯧꯅ ꯁꯥꯕ ꯀꯣꯟꯗ꯭ꯔꯦꯟ ꯃꯥꯟꯗꯣꯞ ꯑꯃꯗꯤ ꯃꯟꯗꯤꯔ ꯉꯁꯤ ꯁꯪꯒꯥꯕꯒꯤ ꯊꯧꯔꯝ ꯄꯥꯡꯊꯣꯛꯈ꯭ꯔꯦ꯫ ꯄꯥꯎ ꯃꯆꯥ ꯈꯥꯏꯅ ꯄꯤꯖꯔꯤ꯫ ꯍꯥꯟꯅꯒꯤ ꯃꯨꯈ꯭ꯌ ꯃꯟꯇ꯭ꯔꯤ ꯑꯃꯗꯤ ꯑꯣꯄꯣꯖꯤꯁꯟꯒꯤ ꯂꯨꯆꯤꯡꯕ ꯑꯣ ꯏꯕꯣꯕꯤꯅ ꯍꯥꯏꯈ꯭ꯔꯦ, ꯀꯣꯡꯒ꯭ꯔꯦꯁꯅ ꯃꯃꯥꯡꯗ ꯇꯧꯔꯝꯕ ꯊꯕꯛ ꯀꯌꯥ ꯕꯤꯖꯦꯄꯤꯅ ꯃꯈꯣꯏꯅ ꯇꯧꯕ ꯁꯥꯗꯨꯅ ꯁꯪꯒꯥꯗꯨꯅ ꯂꯩꯔꯦ꯫ ꯋꯥꯐꯝ ꯑꯁꯤ ꯉꯁꯤ ꯏꯟꯗꯤꯌꯟ ꯅꯦꯁꯅꯦꯜ ꯀꯣꯡꯒ꯭ꯔꯦꯁꯀꯤ 133ꯁꯨꯕ ꯃꯄꯣꯛ ꯀꯨꯝꯑꯣꯟ ꯀꯣꯡꯒ꯭ꯔꯦꯁ ꯚꯕꯟꯗ ꯄꯥꯡꯊꯣꯛꯈꯤꯕ ꯊꯧꯔꯝꯗ ꯁꯔꯨꯛ ꯌꯥꯔꯗꯨꯅ ꯑꯣ ꯏꯕꯣꯕꯤꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯕꯤꯖꯦꯄꯤꯅ ꯄꯥꯏꯈꯠꯄ ꯄ꯭ꯔꯣꯖꯦꯛ ꯑꯃꯠꯇ ꯁꯪꯒꯥꯕꯒꯤ ꯋꯥꯐꯝ ꯂꯩꯇ꯭ꯔꯤ꯫ ꯀꯣꯡꯒ꯭ꯔꯦꯁ ꯁꯔꯀꯥꯔꯒꯤ ꯂꯩꯉꯥꯛ ꯃꯇꯝꯗ 10% ꯁꯤꯑꯦꯝ ꯍꯥꯏꯅ ꯂꯥꯎꯈꯤꯕꯗꯨ ꯍꯧꯖꯤꯛꯀꯤ ꯁꯔꯀꯥꯔ ꯑꯁꯤꯗ ꯄꯥꯔꯁꯦꯟꯇꯦꯖ ꯀꯌꯥ ꯌꯧꯈ꯭ꯔꯕꯒꯦ ꯍꯥꯏꯕꯗꯨ ꯃꯤꯌꯥꯝꯅ ꯈꯪꯅꯔꯕ ꯉꯥꯛꯇꯅꯤ꯫ ꯃꯁꯤ ꯃꯤꯌꯥꯝꯅ ꯕꯤꯆꯥꯔ ꯇꯧꯁꯅꯨ꯫ ꯃꯨꯈ꯭ꯌ ꯃꯟꯇ꯭ꯔꯤꯒꯤ ꯍꯛꯁꯦꯜꯒꯤ ꯄ꯭ꯔꯣꯒ꯭ꯔꯥꯝ ꯑꯍꯥꯟꯕꯗ ꯈꯔ ꯇꯧꯈ꯭ꯔꯕꯁꯨ ꯍꯧꯖꯤꯛ ꯍꯧꯖꯤꯛꯇꯤ ꯊꯣꯡ ꯂꯣꯟꯗꯨꯅ ꯂꯩꯔꯦ꯫ ꯃꯣꯔꯦꯒꯤ ꯏꯟꯇꯤꯒ꯭ꯔꯦꯇꯦꯗ ꯆꯦꯛ ꯄꯣꯁꯠ ꯀꯣꯡꯒ꯭ꯔꯦꯁꯀꯤ ꯃꯇꯝꯗ ꯆꯥꯗ 90 ꯂꯣꯏꯁꯤꯜꯂꯝꯂꯕꯅꯤ꯫ ꯃꯁꯤ ꯕꯤꯖꯦꯄꯤꯅ ꯇꯧꯕ ꯁꯥꯗꯨꯅ ꯂꯩꯔꯦ ꯍꯥꯏꯈꯤ꯫ ꯊꯧꯔꯝꯗꯨꯗ ꯁꯔꯨꯛ ꯌꯥꯈꯤꯕ ꯍꯥꯟꯅꯒꯤ ꯗꯤꯄꯨꯇꯤ ꯎꯄ ꯃꯨꯈ꯭ꯌ ꯃꯟꯇ꯭ꯔꯤ ꯒꯥꯏꯈꯥꯉꯝꯅ ꯐꯣꯡꯗꯣꯛꯈꯤꯕꯗ, ꯍꯧꯖꯤꯛ ꯄꯥꯜꯂꯤꯕ ꯁꯔꯀꯥꯔ ꯑꯁꯤꯅ ꯖꯥꯇꯤꯒꯤ ꯅꯤꯡꯇꯝꯕ ꯑꯃꯗꯤ ꯏꯁꯥꯒꯤ ꯅꯤꯡꯇꯝꯕꯕꯨ ꯃꯠ ꯄꯤꯗꯨꯅ ꯇꯣꯈꯥꯏ ꯇꯣꯈꯥꯏ ꯇꯥꯅꯕ ꯍꯣꯠꯅꯔꯦ꯫ ꯀꯣꯡꯒ꯭ꯔꯦꯁꯇꯤ ꯂꯩꯕꯥꯛꯀꯤ ꯏꯁꯨꯗ ꯑꯃꯗꯤ ꯆꯥꯎꯈꯠ ꯊꯧꯔꯥꯡꯗ ꯚꯣꯠ ꯈꯣꯝꯃꯤ, ꯃꯁꯤꯒꯤ ꯃꯥꯌꯣꯛꯇ ꯊꯕꯛ ꯇꯧꯗꯦ꯫ ꯃꯁꯤ ꯃꯤꯌꯥꯝꯅ ꯈꯪꯅꯔꯕ ꯉꯥꯛꯇꯅꯤ꯫ ꯄꯥꯜꯂꯤꯕ ꯁꯔꯀꯥꯔ ꯑꯁꯤꯅ ꯍꯤꯠꯂꯔꯒꯤ ꯃꯇꯧꯒꯨꯝ ꯙꯔꯃꯗ ꯊꯕꯛ ꯇꯧꯏ ꯍꯥꯏꯅꯁꯨ ꯒꯥꯏꯈꯥꯉꯝꯅ ꯕꯤꯖꯦꯄꯤꯗ ꯃꯔꯥꯜ ꯁꯤꯈꯤ꯫ ꯊꯧꯔꯝ ꯑꯗꯨꯗ ꯂꯩꯈꯤꯗ꯭ꯔꯕ ꯀꯣꯡꯒ꯭ꯔꯦꯁꯀꯤ ꯂꯨꯆꯤꯡꯕꯁꯤꯡꯒꯤ ꯃꯐꯝꯗ ꯍꯩꯀꯠ ꯂꯩꯀꯠ ꯇꯝꯗꯨꯅ ꯏꯀꯥꯏ ꯈꯨꯝꯅꯈꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯁꯤꯟꯗꯨꯅ ꯂꯤꯂꯣꯡ ꯍꯥꯎꯔꯩꯕꯤ ꯀꯣꯂꯦꯖ ꯒ꯭ꯔꯥꯎꯟ ꯂꯤꯂꯣꯡ ꯁꯦꯝꯒꯠꯅꯕ ꯉꯁꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯎꯔꯦꯞ ꯎꯌꯨꯡ ꯇꯝꯈ꯭ꯔꯦ꯫ ꯊꯧꯔꯝ ꯑꯗꯨꯗ ꯆꯤꯐ ꯃꯤꯅꯤꯁꯇꯔꯅ ꯄꯥꯎꯃꯤꯁꯤꯡꯗ ꯍꯥꯏꯈꯤ, ꯔꯦꯁꯟ ꯀꯥꯔꯗ ꯄꯥꯏꯕ ꯒ꯭ꯌꯥꯁ ꯐꯪꯍꯧꯗꯕ ꯈꯨꯗꯤꯡꯃꯛ ꯂꯩꯉꯥꯛ ꯑꯁꯤꯅ ꯒ꯭ꯌꯥꯁ ꯀꯅꯦꯛꯁꯟ ꯂꯣꯏꯅ ꯄꯤꯕ ꯍꯧꯔꯒꯅꯤ꯫ ꯃꯃꯥꯡꯗ ꯇꯧꯔꯝꯕ ꯀꯌꯥ ꯁꯦꯜ ꯄꯥꯏꯕ ꯏꯃꯨꯡ ꯈꯛꯇꯗ ꯄꯥꯜꯂꯒ ꯂꯩꯔꯝꯂꯦ, ꯑꯗꯨꯕꯨ ꯂꯩꯉꯥꯛ ꯑꯁꯤꯅ ꯀꯨꯞꯅ ꯊꯤꯖꯤꯜꯂꯒ ꯇꯁꯦꯡꯅ ꯂꯥꯏꯔꯕ ꯏꯃꯨꯡ ꯈꯟꯒꯠꯂꯒ ꯒ꯭ꯌꯥꯁ ꯀꯅꯦꯛꯁꯟ ꯄꯤꯅꯕ ꯍꯣꯠꯅꯔꯛꯄꯅꯤ꯫ ꯑꯗꯨꯅ ꯍꯧꯖꯤꯛꯇꯤ ꯂꯝꯗꯝ ꯑꯁꯤꯗ ꯂꯩꯔꯤꯕ ꯃꯍꯩꯁꯪꯁꯤꯡ ꯑꯁꯤ ꯌꯦꯡꯁꯤꯟꯕ ꯍꯧꯔꯒꯅꯤ, ꯃꯗꯨ ꯂꯩꯉꯥꯛꯅ ꯑꯦꯖꯨꯀꯦꯁꯟꯗ ꯈꯛ ꯌꯦꯡꯂꯒ ꯊꯕꯛ ꯄꯥꯏꯈꯠꯄ ꯍꯧꯔꯒꯅꯤ꯫ ꯁꯤꯑꯦꯝꯅ ꯃꯈꯥ ꯇꯥꯅ ꯍꯥꯏꯈꯤ, ꯃꯤꯌꯥꯝꯒꯤ ꯊꯕꯛ ꯇꯧꯕꯗ ꯆꯤꯟꯗ ꯈꯛ ꯉꯥꯡꯕꯅ ꯀꯥꯟꯅꯗꯦ, ꯊꯕꯛ ꯑꯣꯏꯅ ꯎꯠꯄꯗꯨꯅꯤ꯫ ꯃꯤꯌꯥꯝꯗ ꯊꯥꯖꯕ ꯄꯤꯔꯒ ꯆꯤꯟꯗ ꯈꯛ ꯉꯥꯡꯂꯒ ꯊꯕꯛ ꯇꯧꯗ꯭ꯔꯕꯗꯤ ꯀꯔꯤ ꯀꯥꯟꯅꯒꯅꯤ? ꯂꯩꯉꯥꯛ ꯑꯁꯤꯅ ꯂꯤꯂꯣꯡꯒꯤ ꯁꯣꯠꯊꯔꯕ ꯀꯌꯥ ꯃꯇꯦꯡ ꯄꯤꯅꯕ ꯍꯣꯠꯅꯔꯤ, ꯄꯤꯁꯨ ꯄꯤꯔꯤ꯫ ꯍꯧꯖꯤꯛ ꯀꯦꯟꯗ꯭ꯔ ꯑꯁꯤꯒꯤ ꯃꯤꯌꯥꯝꯒꯤ ꯑꯍꯦꯟꯕ ꯊꯕꯛ ꯊꯧꯔꯝ ꯄꯥꯡꯊꯣꯛꯅꯕꯒꯤꯗꯃꯛ ꯆꯦꯗ ꯂꯣꯏꯅ ꯂꯩꯔꯦ, ꯊꯕꯛ ꯑꯣꯏꯅ ꯄꯥꯡꯊꯣꯛꯂꯒꯅꯤ꯫ ꯂꯤꯂꯣꯡꯗ ꯌꯨꯝ 22,300 ꯁꯥꯅꯕ ꯊꯕꯛ ꯄꯥꯏꯈꯠꯄ ꯍꯧꯔꯦ꯫ ꯍꯧꯖꯤꯛ ꯃꯤꯌꯥꯝꯅ ꯑꯅꯥ ꯑꯌꯦꯛ ꯌꯥꯎꯔꯛꯄꯗ ꯍꯣꯁꯄꯤꯇꯥꯜꯗ ꯆꯠꯄ ꯉꯝꯖꯗ꯭ꯔꯕ ꯃꯤꯑꯣꯏ ꯀꯌꯥꯒꯤꯗꯃꯛ ꯂꯩꯉꯥꯛ ꯑꯁꯤꯅ ꯁ꯭ꯀꯤꯝ ꯀꯌꯥ ꯄꯥꯏꯈꯠꯂꯤ꯫ ꯃꯁꯤꯒꯤ ꯃꯅꯨꯡꯗ ꯅꯔꯦꯟꯗ꯭ꯔ ꯃꯣꯗꯤꯒꯤ ꯑꯥꯌꯨꯁꯃꯥꯟ ꯚꯥꯔꯠꯁꯨ ꯌꯥꯎꯔꯤꯕꯅꯤ꯫ ꯂꯩꯉꯥꯛꯀꯤ ꯃꯈꯥꯗ ꯐꯪꯂꯒꯗꯕ ꯃꯇꯦꯡꯁꯤꯡ ꯑꯁꯤꯒꯤ ꯀꯥꯔꯗ ꯌꯦꯟꯊꯣꯛꯅꯕ ꯂꯩꯉꯥꯛ ꯑꯁꯤꯅ ꯃꯤꯌꯥꯝꯗ ꯌꯦꯟꯊꯣꯛꯂꯤꯕꯅꯤ꯫ ꯃꯨꯁꯂꯤꯝꯁꯤꯡꯒꯤ ꯆꯥꯎꯈꯠ ꯊꯧꯔꯥꯡꯒꯤꯗꯃꯛ ꯆꯥꯗ 4 ꯈꯥꯛꯇꯨꯅ ꯊꯝꯂꯕꯅꯤ꯫ ꯄꯥꯔꯇꯤ ꯑꯁꯤꯗꯤ ꯍ꯭ꯌꯨꯃꯦꯅꯤꯇꯤꯗ ꯕꯦꯁ ꯇꯧꯔꯒ ꯄꯣꯂꯤꯇꯤꯛꯁ ꯇꯧꯕꯅꯤ, ꯇꯧꯁꯨ ꯇꯧꯔꯤ꯫ ꯍꯟꯗꯛ ꯄꯨꯂꯤꯁ ꯂꯧꯕꯒꯤ ꯃꯇꯥꯡꯗ ꯂꯥꯟꯅ ꯈꯟꯕꯗꯨꯒꯤ ꯃꯇꯥꯡꯗ ꯁꯦꯡꯗꯣꯛꯂꯗꯨꯅ ꯃꯨꯁꯂꯤꯝꯁꯤꯡꯅ ꯃꯈꯣꯏꯒꯤ ꯀꯣꯇꯥ ꯁꯨꯗꯦ ꯍꯥꯏꯔꯤꯕꯗꯨ ꯀꯥꯜꯀꯨꯂꯦꯁꯟ ꯆꯥꯟꯅꯗꯕꯒꯤꯅꯤ꯫ ꯑꯩꯈꯣꯏꯅ ꯉꯥꯡꯕꯗ ꯌꯦꯡꯁꯤꯟꯕ ꯌꯥꯝꯅ ꯂꯩ, ꯑꯗꯨꯅ ꯑꯩꯈꯣꯏꯅ ꯃꯤꯌꯥꯝꯒꯤꯗꯃꯛ ꯁꯣꯏꯗꯅ ꯊꯕꯛ ꯇꯧꯔꯒꯗꯕ ꯊꯕꯛ ꯑꯗꯨ ꯃꯌꯥꯝ ꯃꯃꯥꯡꯗ ꯉꯥꯡꯕꯁꯨ ꯀꯤꯔꯦ꯫ ꯃꯤꯑꯣꯏ ꯈꯔꯅ ꯋꯥꯈꯜꯗ ꯁꯥꯒꯠꯂꯒ ꯁꯣꯁꯤꯌꯦꯜ ꯃꯤꯗꯤꯌꯥꯗ ꯄꯉꯥꯡꯗ ꯉꯥꯡꯕ ꯌꯥꯎꯏ꯫ ꯃꯗꯨꯒꯤ ꯃꯍꯨꯠꯇ ꯍꯛꯊꯦꯡꯅꯅ ꯎꯅꯔꯒ ꯋꯥꯔꯤ ꯁꯥꯁꯤ꯫ ꯃꯤꯑꯣꯏꯕ ꯍꯥꯏꯕꯁꯤ ꯅꯣꯡꯃ ꯁꯤꯔꯒꯗꯕ ꯉꯥꯛꯇꯅꯤ꯫ ꯍꯟꯗꯛꯇ ꯂꯩꯈꯤꯗ꯭ꯔꯕ ꯑꯦꯝ.ꯗꯤ. ꯒꯥꯐꯔꯒꯤ ꯏꯃꯨꯡ ꯃꯅꯨꯡꯅ ꯅꯪꯍꯧꯔꯤꯕ ꯑꯋꯥꯕꯁꯨ ꯂꯩꯉꯥꯛ ꯑꯁꯤꯅ ꯁꯔꯨꯛ ꯌꯥꯕꯒ ꯂꯣꯏꯅꯅ ꯃꯗꯨꯗ ꯆꯦꯟꯅꯕ ꯈꯨꯗꯤꯡꯃꯛ ꯆꯩꯔꯥꯛ ꯄꯤꯅꯕ ꯍꯣꯠꯅꯔꯤ꯫ ꯃꯔꯝ ꯑꯗꯨꯅ ꯄꯥꯔꯇꯤ ꯑꯁꯤ ꯀꯜꯍꯟꯗꯨꯅ ꯃꯈꯥ ꯇꯥꯅ ꯕꯤꯖꯦꯄꯤꯒꯤ ꯂꯩꯉꯥꯛ ꯂꯩꯅꯕ ꯍꯣꯠꯅꯕꯗ ꯃꯇꯦꯡ ꯄꯥꯡꯕꯤꯌꯨ ꯍꯥꯏꯅꯁꯨ ꯁꯤꯑꯦꯝꯅ ꯑꯄꯤꯜ ꯇꯧꯈꯤ꯫ ꯄ꯭ꯔꯣꯒ꯭ꯔꯦꯁꯤꯚ ꯐꯥꯔꯃꯔꯁ ꯐꯥꯎꯟꯗꯦꯁꯟꯅ ꯁꯤꯟꯗꯨꯅ ꯁ꯭ꯇꯦꯠ ꯑꯁꯤꯗ ꯑꯍꯥꯟꯕ ꯑꯣꯏꯅ ꯃꯔꯣꯏ ꯅꯥꯀꯨꯞꯄꯤ ꯀꯨꯝꯍꯩ ꯉꯁꯤ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯃꯣꯏꯔꯥꯡ ꯀꯝꯄꯨ ꯁꯥꯖꯦꯞꯇ ꯂꯩꯕ ꯁ꯭ꯇꯥꯔ ꯀ꯭ꯂꯕ ꯒ꯭ꯔꯥꯎꯟꯗ ꯍꯧꯗꯣꯛꯈ꯭ꯔꯦ꯫ ꯍꯧꯗꯣꯛꯄꯒꯤ ꯊꯧꯔꯝ ꯑꯗꯨꯗ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤꯕ ꯍꯣꯔꯇꯤꯀꯜꯆꯔ ꯃꯤꯅꯤꯁꯇꯔ ꯇꯤ.ꯑꯩꯆ. ꯁ꯭ꯌꯥꯝꯀꯨꯃꯥꯔꯅ ꯍꯥꯏ, ꯂꯝꯗꯝ ꯑꯁꯤꯒꯤ ꯑꯣꯔꯒꯥꯅꯤꯛ ꯄ꯭ꯔꯗꯛ ꯑꯃ ꯑꯣꯏꯔꯤꯕ ꯃꯔꯣꯏ ꯅꯥꯀꯨꯞꯄꯤ ꯄꯨꯊꯣꯛꯅꯕꯒꯤꯗꯃꯛ ꯁ꯭ꯇꯦꯠ ꯕꯖꯦꯠꯇ ꯍꯥꯞꯅꯕ ꯍꯣꯠꯅꯔꯒꯅꯤ꯫ ꯃꯔꯣꯏ ꯅꯥꯀꯨꯞꯄꯤ ꯑꯁꯤ ꯂꯝꯗꯝ ꯑꯁꯤꯒꯤ ꯑꯣꯏꯅ ꯃꯤꯌꯥꯝꯅ ꯄꯥꯝꯅ ꯆꯥꯅꯔꯤꯕ ꯆꯤꯟꯖꯥꯛ ꯃꯈꯜ ꯑꯃꯅꯤ꯫ ꯃꯁꯤ ꯎꯁꯣꯞ, ꯆꯥꯛꯆꯥ ꯍꯩꯖꯥꯟꯅꯕ ꯍꯤꯔꯝ ꯀꯌꯥꯗ ꯃꯤꯌꯥꯝꯅ ꯑꯗꯨꯃꯛ ꯆꯥꯅꯔꯤ꯫ ꯄꯣꯠꯊꯣꯛ ꯑꯁꯤꯕꯨ ꯍꯦꯟꯅ ꯄꯨꯊꯣꯛꯄ ꯉꯝꯅꯕ ꯍꯣꯠꯅꯕꯗ ꯇꯉꯥꯏ ꯐꯗꯅ ꯆꯪꯕ ꯏꯁꯤꯡ ꯌꯥꯎꯅ ꯃꯊꯧ ꯇꯥꯕꯁꯤꯡ ꯅꯤꯡꯊꯤꯖꯅ ꯄꯤꯕ ꯑꯃꯗꯤ ꯍꯥꯔ ꯌꯥꯎꯗ꯭ꯔꯕ ꯑꯣꯔꯒꯥꯅꯤꯛꯀꯤ ꯄꯣꯠꯊꯣꯛ ꯑꯃ ꯑꯣꯏꯅꯕ ꯍꯣꯠꯅꯔꯒꯅꯤ꯫ ꯂꯩꯉꯥꯛ ꯑꯁꯤꯅꯁꯨ ꯂꯝꯗꯝ ꯑꯁꯤꯒꯤ ꯑꯣꯔꯒꯥꯅꯤꯛ ꯄꯣꯠꯊꯣꯛꯁꯤꯡ, ꯀꯤꯍꯣꯝ, ꯁꯤꯡ, ꯃꯆꯨꯅꯆꯤꯡꯕ ꯄꯣꯠꯊꯣꯛꯁꯤꯡ ꯍꯦꯟꯅ ꯄꯨꯊꯣꯛꯅꯕ ꯍꯣꯠꯅꯕꯇ ꯅꯠꯇꯅ ꯂꯧꯃꯤꯁꯤꯡꯒꯤ ꯁꯦꯟꯃꯤꯠꯂꯣꯟꯗ ꯍꯦꯟꯅ ꯐꯅꯕ ꯑꯆꯧꯕ ꯊꯧꯗꯥꯡ ꯂꯧꯔꯤ꯫ ꯑꯁꯤꯒꯨꯝꯂꯕ ꯄꯣꯠꯊꯣꯛꯁꯤꯡ ꯑꯁꯤꯕꯨ ꯄꯨꯊꯣꯛꯇꯨꯅ ꯍꯦꯟꯅ ꯁꯦꯟꯃꯤꯠꯂꯣꯟ ꯂꯩꯅꯕ ꯍꯣꯠꯅꯕꯗ ꯂꯝꯗꯝ ꯑꯁꯤꯒꯤ ꯂꯧꯃꯤꯁꯤꯡꯅ ꯑꯆꯧꯕ ꯊꯧꯗꯥꯡ ꯂꯧꯍꯟꯅꯤꯡꯏ ꯍꯥꯏꯈꯤ꯫ ꯊꯧꯔꯝ ꯑꯁꯤꯗ ꯄ꯭ꯔꯣꯒ꯭ꯔꯦꯁꯤꯚ ꯐꯥꯔꯃꯔꯁ ꯐꯥꯎꯟꯗꯦꯁꯟꯒꯤ ꯄ꯭ꯔꯁꯤꯗꯦꯟꯠ ꯀꯦ.ꯑꯩꯆ. ꯅꯦꯇ꯭ꯔꯖꯤꯠ, ꯈꯨꯔꯥꯏ ꯑꯦ.ꯁꯤꯒꯤ ꯑꯦꯝ.ꯑꯦꯜ.ꯑꯦ. ꯑꯦꯜ. ꯁꯨꯁꯤꯟꯗ꯭ꯔꯣ, ꯃꯣꯏꯔꯥꯡ ꯀꯝꯄꯨ ꯒ꯭ꯔꯥꯝ ꯄꯟꯆꯥꯌꯠꯀꯤ ꯄ꯭ꯔꯙꯥꯟ ꯑꯦꯜ. ꯔꯥꯃꯦꯁꯣꯔ, ꯀꯪꯂꯥ ꯒ꯭ꯔꯥꯝ ꯄꯟꯆꯥꯌꯠꯀꯤ ꯄ꯭ꯔꯙꯥꯟ ꯇꯤ. ꯁꯣꯚꯥꯕꯇꯤ, ꯆꯤꯉꯥꯡꯕꯝ ꯂꯩꯀꯥꯏ ꯒ꯭ꯔꯥꯝ ꯄꯟꯆꯥꯌꯠꯀꯤ ꯄ꯭ꯔꯙꯥꯟ ꯑꯦꯜ. ꯀꯥꯅꯟꯕꯂꯥ, ꯅꯥꯟꯗꯩꯕꯝ ꯂꯩꯀꯥꯏ ꯒ꯭ꯔꯥꯝ ꯄꯟꯆꯥꯌꯠꯀꯤ ꯄ꯭ꯔꯙꯥꯟ ꯋꯥꯏ. ꯆꯤꯇ꯭ꯔꯥ ꯌꯥꯎꯅ ꯃꯤꯌꯥꯝꯅ ꯁꯔꯨꯛ ꯌꯥꯈꯤ꯫ ꯐꯦꯁꯇꯤꯚꯦꯜ ꯑꯁꯤ ꯉꯁꯤꯗꯒꯤ ꯍꯧꯗꯨꯅ ꯅꯨꯃꯤꯠ 3ꯅꯤ ꯆꯨꯞꯅ ꯄꯥꯡꯊꯣꯛꯀꯅꯤ꯫ ꯂꯣꯏꯅꯅ ꯊꯥ ꯑꯁꯤꯒꯤ ꯆꯩꯆꯠ 30ꯗ ꯐꯦꯁꯇꯤꯚꯦꯜ ꯑꯁꯤ ꯂꯣꯏꯁꯤꯟꯕꯒꯤ ꯊꯧꯔꯝ ꯑꯃꯁꯨ ꯄꯥꯡꯊꯣꯛꯀꯅꯤ ꯍꯥꯏꯔꯤ꯫ ꯀꯣꯟꯗ꯭ꯔꯦꯟ ꯃꯥꯟꯗꯣꯞ ꯀꯛꯆꯤꯡꯒꯤ ꯑꯦꯛꯖꯤꯀ꯭ꯌꯨꯇꯤꯚ ꯀꯃꯤꯇꯤꯅ ꯁꯤꯟꯗꯨꯅ ꯍꯟꯗꯛꯇ ꯅꯧꯅ ꯁꯥꯕ ꯀꯣꯟꯗ꯭ꯔꯦꯟ ꯃꯥꯟꯗꯣꯞ ꯑꯃꯗꯤ ꯂꯥꯏꯁꯪ ꯉꯁꯤ ꯀꯛꯆꯤꯡ ꯑꯦ.ꯁꯤꯒꯤ ꯑꯦꯝ.ꯑꯦꯜ.ꯑꯦ. ꯋꯥꯏ. ꯁꯨꯆꯟꯗ꯭ꯔꯅ ꯑꯊꯣꯏꯕ ꯃꯤꯊꯨꯡ ꯑꯣꯏꯅ ꯁꯔꯨꯛ ꯌꯥꯗꯨꯅ ꯁꯪꯒꯥꯈ꯭ꯔꯦ꯫ ꯀꯣꯟꯗ꯭ꯔꯦꯟ ꯃꯥꯟꯗꯣꯞꯅ ꯑꯦꯝ.ꯑꯦꯜ.ꯑꯦꯒꯤ ꯃꯥꯏꯀꯩꯗꯒꯤ ꯁꯥꯈꯤꯕꯅꯤ, ꯑꯗꯨꯒ ꯂꯥꯏꯁꯪꯅ ꯀꯦ.ꯑꯦꯁ.ꯑꯦꯁ. ꯀ꯭ꯔꯤꯁꯅꯗꯥꯁꯅ ꯀꯠꯆꯕꯅꯤ꯫ ꯉꯁꯤꯒꯤ ꯊꯧꯔꯝꯗꯨꯗ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟ ꯅꯥꯎꯔꯦꯝ ꯁꯟꯖꯤꯠ ꯀꯨꯃꯥꯔꯅ ꯊꯧꯔꯝ ꯃꯄꯨ, ꯑꯗꯨꯒ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯚꯥꯏꯁ ꯆꯦꯌꯔꯄꯔꯁꯟ ꯀꯦ.ꯑꯦꯁ.ꯑꯦꯁ. ꯖꯜꯖꯤꯠ ꯁꯤꯡꯍ, ꯂꯥꯏꯁꯪ ꯀꯠꯈꯤꯕ ꯀꯦ.ꯑꯦꯁ.ꯑꯦꯁ. ꯀ꯭ꯔꯤꯁꯅꯗꯥꯁ, ꯑꯇꯩ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔꯁꯤꯡꯁꯨ ꯗꯥꯏꯁꯇ ꯐꯝꯈꯤ꯫ ꯊꯧꯔꯝꯗꯨꯗ ꯑꯊꯣꯏꯕ ꯃꯤꯊꯨꯡꯒꯤ ꯋꯥꯔꯣꯜ ꯄꯤꯔꯗꯨꯅ ꯑꯦꯝ.ꯑꯦꯜ.ꯑꯦ. ꯋꯥꯏ. ꯁꯨꯆꯟꯗ꯭ꯔꯅ ꯍꯥꯏꯈꯤ꯫ ꯍꯧꯖꯤꯛꯇꯤ ꯀꯗꯥꯏꯗ ꯁꯨꯃꯥꯡ ꯂꯩꯔꯤꯕ? ꯌꯨꯝ ꯑꯃꯗ ꯑꯍꯨꯝ ꯃꯔꯤ ꯃꯆꯤꯟ ꯃꯅꯥꯎ ꯌꯦꯟꯊꯣꯛꯈ꯭ꯔꯦ꯫ ꯒꯥꯔꯤ ꯈꯨꯟꯗ꯭ꯔꯥꯛꯄꯝ ꯀꯦꯟꯗ꯭ꯔꯒꯤ ꯆꯥꯎꯈꯠ ꯊꯧꯔꯥꯡꯒꯤ ꯊꯕꯛꯇ ꯑꯈꯥꯛꯄ ꯂꯩꯇꯅ ꯀꯠꯊꯣꯛꯈꯤꯒꯅꯤ ꯍꯥꯏꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯍꯥꯟꯅꯒꯤ ꯁ꯭ꯄꯤꯀꯔ MLA Thokchom Lokeshwar ꯁꯤꯡꯍꯅ ꯐꯣꯡꯗꯣꯛꯈ꯭ꯔꯦ꯫ ꯉꯁꯤ ꯀꯦꯟꯗ꯭ꯔꯁꯤꯒꯤ ꯁꯤꯅꯥꯝ ꯃꯜꯇꯤꯄꯔꯄꯁ ꯀꯝꯃ꯭ꯌꯨꯅꯤꯇꯤ ꯍꯣꯜ ꯑꯃꯁꯨꯡ ꯁꯤꯅꯥꯝ ꯌꯨꯊ ꯗꯦꯚꯂꯞꯃꯦꯟꯠ ꯀ꯭ꯂꯕ, ꯁꯤꯅꯥꯝ ꯁꯪꯒꯥꯕꯒꯤ ꯊꯧꯔꯝꯗ ꯑꯊꯣꯏꯕ ꯃꯤꯊꯨꯡ ꯑꯣꯏꯅ ꯁꯔꯨꯛ ꯌꯥꯔꯗꯨꯅ ꯋꯥꯐꯝ ꯑꯁꯤ ꯃꯍꯥꯛꯅ ꯐꯣꯡꯗꯣꯛꯈꯤꯕꯅꯤ꯫ MLA ꯂꯣꯀꯦꯁꯣꯔꯅ ꯃꯈꯥ ꯇꯥꯔꯗꯨꯅ ꯍꯥꯏꯔꯤꯕ ꯉꯁꯤ ꯁꯪꯒꯥꯈꯤꯕ ꯑꯁꯤ ꯃꯍꯥꯛꯀꯤ ꯂꯣꯀꯦꯜ ꯑꯦꯔꯤꯌꯥ ꯗꯦꯚꯂꯞꯃꯦꯟꯠ ꯐꯟꯗꯒꯤ ꯃꯈꯥꯗ ꯁꯥꯕꯅꯤ꯫ ꯈꯨꯟꯗ꯭ꯔꯥꯛꯄꯝ ꯀꯦꯟꯗ꯭ꯔꯒꯤ ꯃꯤꯍꯨꯠ ꯑꯃ ꯑꯣꯏꯔꯛꯄꯗꯒꯤ ꯀꯦꯟꯗ꯭ꯔꯁꯤꯗ ꯁꯣꯠꯇꯅ ꯂꯩꯔꯤꯕ ꯇꯣꯉꯥꯟ ꯇꯣꯉꯥꯟꯕ ꯍꯤꯔꯝꯁꯤꯡꯗ ꯃꯤꯠꯌꯦꯡ ꯆꯪꯗꯨꯅ ꯑꯉꯝꯕ ꯊꯥꯛꯇ ꯃꯇꯦꯡ ꯄꯥꯡꯗꯨꯅ ꯂꯥꯛꯈꯤ꯫ ꯑꯣꯄꯣꯖꯤꯁꯟꯗ ꯂꯩꯔꯕꯁꯨ ꯈꯨꯟꯗ꯭ꯔꯥꯛꯄꯝ ꯀꯦꯟꯗ꯭ꯔ ꯆꯥꯎꯈꯠꯅꯕ ꯍꯣꯠꯅꯕꯗ ꯑꯃꯗꯤ ꯃꯤꯌꯥꯝꯒꯤ ꯁꯦꯕꯥꯒꯤꯗꯃꯛ ꯀꯠꯊꯣꯛꯂꯕꯅꯤ꯫ ꯃꯇꯝ ꯃꯇꯝꯒꯤ ꯀꯦꯟꯗ꯭ꯔꯁꯤꯒꯤ ꯄꯥꯏꯈꯠꯂꯛꯄ ꯆꯥꯎꯈꯠ ꯊꯧꯔꯥꯡꯒꯤ ꯊꯕꯛꯁꯤꯡꯗ ꯃꯤꯌꯥꯝꯅꯁꯨ ꯃꯇꯦꯡ ꯄꯥꯡꯕꯤꯌꯨ꯫ ꯍꯧꯖꯤꯛ ꯁ꯭ꯇꯦꯠ ꯑꯁꯤꯗ ꯂꯩꯔꯤꯕ BJPꯅ ꯂꯨꯆꯤꯡꯕ ꯁꯔꯀꯥꯔ ꯑꯁꯤꯅ ꯑꯣꯄꯣꯖꯤꯁꯟꯒꯤ MLAꯁꯤꯡꯗ ꯀꯣꯑꯣꯄꯔꯦꯁꯟ ꯄꯤꯕ ꯌꯥꯝꯅ ꯋꯥꯠꯂꯤ꯫ ꯃꯃꯥꯡꯗ ꯂꯩꯈꯤꯕ ꯁꯔꯀꯥꯔꯁꯤꯡꯒ ꯃꯥꯟꯅꯗꯕ ꯐꯤꯚꯝ ꯑꯃ ꯂꯩꯔꯤꯕ ꯑꯁꯤ ꯂꯥꯏꯕꯛ ꯊꯤꯕꯅꯤ꯫ BJPꯅ ꯂꯨꯆꯤꯡꯕ ꯂꯩꯉꯥꯛ ꯑꯁꯤꯅ ꯍꯟꯗꯛ ꯄꯥꯎꯃꯤ ꯀꯤꯁꯣꯔꯆꯟꯗ꯭ꯔ ꯋꯥꯡꯈꯦꯝꯕꯨ NSA ꯄꯥꯟꯗꯨꯅ ꯖꯦꯜꯗ ꯊꯝꯖꯤꯟꯕ ꯊꯧꯑꯣꯡ ꯑꯗꯨ ꯌꯥꯅꯤꯡꯗꯦ꯫ ꯃꯍꯥꯛꯅ ꯁꯣꯁꯤꯌꯦꯜ ꯃꯤꯗꯤꯌꯥꯗ ꯐꯣꯡꯗꯣꯛꯂꯤꯕ ꯋꯥꯐꯝ ꯑꯗꯨ ꯀꯝꯃꯨꯅꯦꯜ ꯑꯣꯏꯗꯕꯗ ꯅꯠꯇꯅ ꯂꯥꯟꯒꯨꯝꯕ ꯊꯣꯛꯄ ꯌꯥꯕ ꯋꯥꯐꯝ ꯅꯠꯇꯦ꯫ ꯄꯦꯟꯗꯕ ꯋꯥꯐꯝ ꯐꯣꯡꯗꯣꯛꯄꯗ ꯐꯖꯗꯕ ꯋꯥꯍꯩ ꯈꯔ ꯌꯥꯎꯕꯗꯅꯤ꯫ ꯗꯦꯃꯣꯀ꯭ꯔꯦꯁꯤ ꯆꯠꯄ ꯂꯩꯕꯥꯛ ꯑꯁꯤꯗ ꯄꯥꯎꯃꯤ ꯌꯥꯎꯗꯅ ꯂꯩꯉꯥꯛ ꯁꯥꯁꯟ ꯇꯧꯕꯗ ꯃꯄꯨꯡ ꯐꯥꯔꯣꯏ꯫ ꯑꯊꯨꯕ ꯃꯇꯝꯗ ꯃꯍꯥꯛꯄꯨ ꯊꯥꯗꯣꯛꯀꯗꯕꯅꯤ ꯍꯥꯏꯕ ꯋꯥꯐꯝꯁꯨ MLA ꯂꯣꯀꯦꯁꯣꯔꯅ ꯐꯣꯡꯗꯣꯛꯈꯤ꯫ ꯆꯨꯔꯆꯥꯟꯄꯨꯔ ꯗꯤꯁꯇ꯭ꯔꯤꯛꯀꯤ ꯍꯦꯡꯂꯦꯞ ꯁꯕ ꯗꯤꯕꯤꯖꯟꯒꯤ ꯃꯅꯨꯡ ꯆꯟꯕ ꯂꯝꯗꯥꯟ ꯈꯨꯟꯗ ꯂꯩꯕ ꯃꯅꯤꯄꯨꯔ ꯃꯥꯎꯟꯇꯦꯅꯔꯤꯡ ꯏꯟꯁꯇꯤꯇ꯭ꯌꯨꯠ, MMIꯒꯤ 33ꯁꯨꯕ ꯐꯥꯎꯟꯗꯦꯁꯟ ꯗꯦ ꯊꯧꯔꯝꯒ ꯃꯔꯤ ꯂꯩꯅꯅ ꯏꯟꯁꯇꯤꯇ꯭ꯌꯨꯠ ꯑꯁꯤꯒꯤ ꯀꯝꯄ꯭ꯂꯦꯛꯁꯇ ꯃꯅꯤꯄꯨꯔ ꯇ꯭ꯔꯥꯏꯕꯦꯜ ꯗꯦꯚꯂꯞꯃꯦꯟꯠ ꯐꯟꯗꯒꯤ ꯃꯈꯥ ꯅꯧꯅ ꯁꯥꯕ ꯂꯣꯏꯔꯕ ꯏꯀꯣ ꯂꯣꯗꯖ ꯃꯥꯄꯟ ꯉꯔꯥꯡ ꯃꯅꯤꯄꯨꯔꯒꯤ ꯗꯤꯄꯨꯇꯤ CM ꯌꯨꯝꯅꯥꯝ ꯖꯣꯏꯀꯨꯃꯥꯔ, ꯔꯤꯇꯥꯌꯔꯗ IPSꯅ ꯁꯪꯒꯥꯗꯨꯅ ꯃꯤꯌꯥꯝꯗ ꯁꯤꯟꯅꯈ꯭ꯔꯦ꯫ ꯊꯧꯔꯝ ꯑꯗꯨꯗ ꯗꯤꯄꯨꯇꯤ CM ꯌꯨꯝꯅꯥꯝ ꯖꯣꯏꯀꯨꯃꯥꯔꯅ MMIꯒꯤ ꯐꯤꯔꯥꯜ ꯆꯤꯡꯈꯠꯄꯒ ꯂꯣꯏꯅꯅ MMIꯒꯤ ꯂꯝꯌꯥꯟꯕ ꯇꯦꯟꯖꯤꯟ ꯅꯣꯔꯒꯦꯒꯤ ꯃꯤꯇꯝꯗ ꯂꯩ ꯀꯠꯇꯨꯅ ꯍꯧꯗꯣꯛꯈꯤ꯫ ꯇꯨꯡꯗ ꯗꯤꯄꯨꯇꯤ CM ꯌꯨꯝꯅꯥꯝ ꯖꯣꯏꯀꯨꯃꯥꯔꯅ ꯑꯊꯣꯏꯕ ꯃꯤꯊꯨꯡꯂꯦꯟ MMTAꯒꯤ ꯄ꯭ꯔꯁꯤꯗꯦꯟꯠ ꯕꯤꯖꯣꯏ ꯀꯛꯆꯤꯡꯇꯥꯕꯝꯅ ꯊꯧꯔꯝ ꯃꯄꯨ ꯑꯃꯗꯤ ꯃꯅꯤꯄꯨꯔ ꯂꯩꯉꯥꯛꯀꯤ ꯇꯨꯔꯤꯖꯝ ꯗꯤꯔꯦꯛꯇꯔ W ꯏꯕꯣꯍꯜꯅ ꯑꯈꯟꯅꯕ ꯃꯤꯊꯨꯡꯂꯦꯟ ꯑꯣꯏꯅ ꯁꯔꯨꯛ ꯌꯥꯗꯨꯅ ꯃꯄꯨꯡ ꯑꯣꯏꯕ ꯊꯧꯔꯝ ꯄꯥꯡꯊꯣꯛꯈꯤ꯫ ꯊꯧꯔꯝ ꯑꯗꯨꯗ ꯃꯅꯤꯄꯨꯔ ꯃꯥꯎꯟꯇꯦꯅꯔꯤꯡ ꯏꯟꯁꯇꯤꯇ꯭ꯌꯨꯠꯀꯤ ꯃꯥꯏꯀꯩꯗꯒꯤ ꯏꯟꯁꯇꯤꯇ꯭ꯌꯨꯠ ꯑꯁꯤꯒꯤ ꯑꯀꯣꯏꯕꯗ ꯈꯨꯟꯗꯥꯔꯤꯕ ꯈꯨꯜꯁꯤꯡꯒꯤ ꯈꯨꯜꯂꯥꯛꯄ ꯑꯃꯗꯤ ꯅꯤꯡꯊꯧꯁꯤꯡꯗ ꯑꯉꯥꯡꯕ ꯀꯝꯕꯜꯁꯤꯡ ꯈꯨꯗꯣꯜ ꯇꯝꯈꯤ꯫ ꯊꯧꯔꯝ ꯑꯗꯨꯗ ꯗꯤꯄꯨꯇꯤ CM ꯌꯨꯝꯅꯥꯝ ꯖꯣꯏꯀꯨꯃꯥꯔꯅ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯍꯥꯏ, ꯃꯅꯤꯄꯨꯔꯒꯤ ꯃꯍꯩꯔꯣꯏꯁꯤꯡꯅ ꯂꯥꯏꯔꯤꯛ ꯈꯛꯇꯃꯛ ꯄꯥꯕꯒꯤ ꯃꯍꯨꯠꯇ ꯚꯦꯀꯦꯁꯟ ꯂꯥꯛꯄꯗ ꯃꯅꯤꯄꯨꯔ ꯃꯥꯎꯟꯇꯦꯅꯔꯤꯡ ꯏꯟꯁꯇꯤꯇ꯭ꯌꯨꯠ ꯑꯁꯤꯗ ꯂꯥꯛꯇꯨꯅ ꯏꯟꯁꯇꯤꯇ꯭ꯌꯨꯠ ꯑꯁꯤꯅ ꯄꯤꯔꯤꯕ ꯃꯇꯝ ꯃꯇꯝꯒꯤ ꯑꯣꯏꯕ ꯇ꯭ꯔꯦꯅꯤꯡꯁꯤꯡ ꯌꯥꯎꯗꯨꯅ ꯐꯤꯖꯤꯀꯦꯜꯂꯤ ꯑꯃꯗꯤ ꯃꯦꯟꯇꯦꯜꯂꯤ ꯐ꯭ꯔꯦꯁ ꯑꯣꯏꯍꯟꯕꯒꯤ ꯃꯊꯧ ꯇꯥꯏ꯫ ꯑꯃꯔꯣꯝꯗ MMIꯅ ꯁꯦꯝꯒꯠꯂꯤꯕ ꯏꯀꯣ ꯇꯨꯔꯤꯁ ꯍꯠꯁꯤꯡ ꯑꯁꯤ ꯑꯇꯩ ꯃꯐꯝ ꯀꯌꯥꯗꯁꯨ ꯁꯦꯝꯒꯠꯇꯨꯅ ꯅꯦꯆꯔꯕꯨ ꯄꯥꯝꯖꯕ ꯇꯨꯔꯤꯁꯁꯤꯡꯒꯤ ꯄꯨꯛꯅꯤꯡ ꯆꯤꯡꯁꯤꯟꯕ ꯇꯉꯥꯏꯐꯗꯦ꯫ ꯃꯁꯤꯅ ꯃꯅꯤꯄꯨꯔꯒꯤ ꯁꯦꯟꯃꯤꯠꯂꯣꯟ ꯍꯦꯟꯒꯠꯍꯟꯕꯗꯁꯨ ꯑꯆꯧꯕ ꯃꯇꯦꯡ ꯑꯣꯏꯕ ꯉꯝꯒꯅꯤ ꯍꯥꯏꯈꯤ꯫ ꯀꯣꯂꯦꯖꯀꯤ ꯁꯥꯇ꯭ꯔ ꯁꯥꯇ꯭ꯔꯤꯁꯤꯡꯁꯨ ꯑꯌꯥꯝꯕ ꯃꯇꯝꯗ ꯃꯣꯏ ꯚꯦꯀꯦꯁꯟ ꯃꯇꯝꯗ ꯁꯨꯃꯥꯏꯅ ꯇꯧꯅ ꯑꯦꯗꯚꯦꯟꯆꯔ ꯇꯨꯔꯤꯖꯝ ꯁꯤꯒꯨꯝꯕꯒꯤ ꯑꯥꯏꯗꯤꯌꯥꯗ ꯑꯌꯥꯝꯕꯅ ꯆꯠꯅꯔꯒ ꯑꯌꯥꯝꯕꯅ ꯇꯧꯅꯕ ꯉꯥꯛꯇꯅꯤ꯫ ꯁꯤ ꯈꯛꯇ ꯅꯠꯇꯕ ꯑꯇꯩ ꯑꯇꯣꯞꯄ ꯈꯨꯗꯣꯡꯆꯥꯕ ꯃꯐꯝꯁꯨ ꯐꯖꯅ ꯗꯤꯕꯂꯞ ꯇꯧ ꯇꯥꯔꯒꯗꯤ, I been telling, ꯁꯤꯔꯣꯏ, ꯎꯈ꯭ꯔꯨꯜꯗꯁꯨ, ꯁꯤꯔꯣꯏꯗꯁꯨ ꯇꯟꯖꯥ ꯗꯔꯀꯥꯔ ꯂꯩꯕ ꯃꯇꯝ ꯁꯤꯔꯣꯏ ꯂꯤꯂꯤꯒꯤ ꯇꯧꯕꯨꯗꯤ ꯇꯧꯕ ꯍꯧꯅꯔꯦ꯫ ꯑꯗꯨ ꯅꯠꯇꯕ ꯃꯇꯝꯗꯁꯨ ꯁꯨꯃꯥꯏꯅ ꯇꯧꯅ ꯂꯣꯖ ꯃꯆꯥ ꯃꯆꯥ ꯇꯧꯔꯒ ꯉꯁꯥꯏꯒꯤ ꯀꯩꯅꯣꯁꯤ, ꯉꯁꯥꯏꯒꯤ ꯑꯩꯈꯣꯏ ꯑꯦꯗꯚꯦꯟꯆꯔ ꯇꯨꯔꯤꯖꯝ ꯅꯠꯇ꯭ꯔꯒ ꯀꯔꯤ ꯍꯥꯏꯅꯤ, ꯅꯦꯆꯔꯒꯤ ꯄꯥꯝꯕ ꯇꯨꯔꯤꯖꯝꯗꯣ ꯑꯗꯨꯒꯨꯝꯕꯗꯣ ꯗꯤꯕꯂꯞ ꯇꯧꯔꯒꯗꯤ ꯑꯩꯈꯣꯏ ꯃꯅꯤꯄꯨꯔꯒꯤꯁꯨ ꯑꯩꯈꯣꯏꯒꯤ ꯏꯀꯣꯅꯣꯃꯤꯁꯤꯗ ꯌꯥꯝ ꯆꯥꯎꯕ ꯃꯇꯦꯡ ꯑꯃ ꯑꯣꯏꯒꯅꯤ꯫ ꯗꯦꯁꯥꯝꯒꯤ ꯖꯦꯅꯔꯦꯜ ꯁꯦꯀ꯭ꯔꯦꯇꯔꯤ ꯁꯤꯇꯜ ꯑꯣꯏꯅꯥꯝꯅ ꯍꯥꯏꯈ꯭ꯔꯦ, ꯍꯟꯗꯛ ꯍꯥꯏꯗꯣꯛꯈꯤꯕ ꯍꯥꯏ ꯁ꯭ꯀꯨꯜ ꯂꯤꯚꯤꯡ ꯁꯥꯔꯇꯤꯐꯤꯀꯦꯠ ꯑꯦꯛꯖꯥꯃꯤꯅꯦꯁꯟꯗ ꯃꯥꯔꯛ ꯋꯥꯠꯂꯤ ꯋꯥꯠꯇꯦ ꯍꯥꯏꯕ ꯋꯥꯊꯣꯛ ꯂꯥꯛꯄꯗꯒꯤ ꯏꯟꯀ꯭ꯋꯥꯔꯤ ꯀꯃꯤꯇꯤ ꯁꯦꯝꯂꯕ ꯃꯇꯨꯡꯗ ꯕꯣꯔꯗ ꯑꯣꯐ ꯁꯦꯀꯦꯟꯗꯔꯤ ꯁ꯭ꯀꯨꯜ ꯃꯅꯤꯄꯨꯔꯒꯤ ꯁꯦꯀ꯭ꯔꯦꯇꯔꯤ ꯑꯃꯗꯤ ꯀꯟꯇ꯭ꯔꯣꯂꯔꯕꯨ ꯐꯝ ꯂꯧꯊꯣꯛꯈꯤꯕ ꯑꯁꯤꯕꯨ ꯊꯥꯒꯠꯄ ꯐꯣꯡꯗꯣꯛꯆꯔꯤ꯫ ꯑꯗꯨꯕꯨ ꯃꯁꯤꯗ ꯚꯤꯛꯇꯤꯝ ꯑꯣꯏꯔꯕ ꯃꯍꯩꯔꯣꯏꯁꯤꯡꯒꯤꯗꯃꯛ ꯌꯦꯡꯂꯒ ꯁꯔꯀꯥꯔꯅ ꯑꯊꯨꯕ ꯃꯇꯝꯗ ꯃꯈꯣꯏꯒꯤ ꯀꯝꯄꯦꯟꯁꯦꯁꯟ ꯄꯤꯒꯗꯕꯅꯤ ꯍꯥꯏꯅ ꯉꯁꯤ ꯅꯨꯡꯊꯤꯜ ꯃꯣꯏꯔꯥꯡ ꯂꯩꯔꯛꯇ ꯂꯩꯕ ꯗꯦꯁꯥꯝꯒꯤ ꯑꯣꯐꯤꯁꯇ ꯄꯥꯎꯃꯤꯁꯤꯡꯒ ꯑꯣꯟꯅꯕꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯋꯥꯊꯣꯛ ꯑꯁꯤꯒ ꯃꯔꯤ ꯂꯩꯅꯅ ꯂꯥꯜꯂꯦ ꯈꯪꯅ ꯗꯟꯗꯤ ꯄꯤꯈ꯭ꯔꯦ꯫ ꯋꯥꯊꯣꯛ ꯑꯁꯤꯒ ꯃꯔꯤ ꯂꯩꯅꯅ ꯑꯦꯛꯖꯥꯃꯤꯅꯦꯁꯟ ꯀꯟꯇ꯭ꯔꯣꯂꯔ ꯑꯃꯁꯨꯡ ꯁꯦꯀ꯭ꯔꯦꯇꯔꯤꯗ ꯗꯟꯗꯤ ꯄꯤꯔꯤꯕ ꯑꯁꯤ ꯃꯈꯣꯏ ꯑꯅꯤꯅ ꯁꯣꯏꯕꯗꯒꯤꯔꯥ ꯅꯠꯇ꯭ꯔꯒ ꯀꯟꯇ꯭ꯔꯣꯜ ꯉꯝꯗꯕꯒꯤ ꯂꯧꯊꯣꯛꯄ ꯍꯥꯏꯒꯗꯧꯔꯤꯕ꯭ꯔꯥ? ꯃꯁꯤꯗ ꯕꯣꯔꯗ ꯑꯁꯤꯒꯤ ꯑꯣꯐꯤꯁꯤꯌꯦꯜ ꯑꯇꯩ ꯃꯌꯥꯝꯗꯤ ꯌꯥꯎꯗꯕ꯭ꯔꯥ? ꯌꯥꯎꯔꯒꯅ ꯀꯔꯤꯒꯤ ꯑꯦꯛꯁꯟ ꯂꯧꯗ꯭ꯔꯤꯕꯅꯣ? ꯋꯥꯊꯣꯛ ꯑꯁꯤꯗ ꯃꯔꯥꯜ ꯂꯩꯕ ꯈꯨꯗꯤꯡꯃꯛ ꯀꯟꯈꯠꯇꯅ ꯁꯦꯡꯅ ꯊꯕꯛ ꯇꯧꯔꯛꯀꯅꯤ ꯍꯥꯏꯕꯒꯤ ꯊꯥꯖꯕ ꯊꯝꯃꯤ꯫ ꯃꯈꯥ ꯇꯥꯅ ꯕꯣꯔꯗꯇ ꯍꯥꯏꯖꯅꯤꯡꯕꯗꯤ ꯋꯥꯊꯣꯛꯁꯤꯒ ꯃꯔꯤ ꯂꯩꯅꯅ ꯃꯥꯔꯛ ꯔꯤꯆꯦꯀꯤꯡꯗꯤ ꯌꯥꯔꯒ ꯔꯤ-ꯏꯚꯥꯂꯨꯑꯦꯁꯟ ꯇꯧꯕ ꯌꯥꯗ꯭ꯔꯤꯕ ꯑꯁꯤ ꯌꯥꯍꯟꯒꯗꯕꯅꯤ ꯍꯥꯏꯈꯤ꯫ ꯀꯩꯕꯨꯜ ꯂꯝꯖꯥꯎ ꯅꯦꯁꯅꯦꯜ ꯄꯥꯔꯛꯅ Nature Learning Centre, Forest Department ꯃꯅꯤꯄꯨꯔꯒꯤ ꯁ꯭ꯄꯣꯟꯁꯔꯁꯤꯞ ꯃꯈꯥꯗ Wildlife Institute of India Dehradun ꯑꯃꯗꯤ ꯖꯣꯅꯦꯜ ꯑꯦꯖꯨꯀꯦꯁꯟ ꯑꯣꯐꯤꯁ ꯋꯥꯡꯒꯣꯏꯒ ꯄꯥꯔꯠꯅꯔꯁꯤꯞ ꯇꯧꯗꯨꯅ ꯁꯤꯟꯕ ꯅꯨꯃꯤꯠ ꯅꯤꯅꯤꯒꯤ one night nature camp in and around Keibul Lamjao National Park ꯉꯔꯥꯡꯗꯒꯤ ꯉꯁꯤ ꯐꯥꯎꯕ ꯆꯠꯊꯈ꯭ꯔꯦ꯫ ꯀꯦꯝꯞ ꯑꯗꯨꯗ ꯇꯣꯉꯥꯟ ꯇꯣꯉꯥꯟꯕ ꯒꯚꯔꯟꯃꯦꯟꯠ ꯁ꯭ꯀꯨꯜ ꯇꯔꯨꯛꯇꯒꯤ ꯃꯍꯩꯔꯣꯏ 62 ꯔꯣꯝ ꯃꯈꯣꯏꯒꯤ ꯑꯣꯖꯥꯁꯤꯡꯒ ꯂꯣꯏꯅꯅ ꯁꯔꯨꯛ ꯌꯥꯈꯤ꯫ ꯍꯥꯏꯔꯤꯕ ꯁ꯭ꯀꯨꯜꯁꯤꯡ ꯑꯗꯨ ꯖꯣꯅꯦꯜ ꯑꯦꯖꯨꯀꯦꯁꯟ ꯑꯣꯐꯤꯁ ꯋꯥꯡꯒꯣꯏꯅ ꯀꯣꯟꯕ ꯑꯦꯔꯤꯌꯥꯗ ꯂꯩꯕꯁꯤꯡꯅꯤ꯫ ꯀꯦꯝꯞ ꯑꯗꯨꯒꯤ ꯃꯅꯨꯡ ꯆꯟꯅ jungle trail, bird watching, nature quiz, talent show, screening ꯄꯥꯡꯊꯣꯛꯄꯒ ꯂꯣꯏꯅꯅ ꯃꯈꯜ ꯃꯈꯜꯒꯤ ꯊꯧꯔꯝꯁꯤꯡꯁꯨ ꯄꯥꯡꯊꯣꯛꯈꯤ꯫ ꯏꯝꯐꯥꯜ ꯃꯣꯔꯦ ꯂꯝꯕꯤ NH 102ꯗꯒꯤ ꯀꯤꯂꯣꯃꯤꯇꯔ 7 ꯃꯨꯛꯇꯪ ꯆꯪꯁꯤꯜꯂꯒ ꯂꯩꯕ ꯇꯦꯡꯅꯧꯄꯜ ꯗꯤꯁꯇ꯭ꯔꯤꯛꯀꯤ ꯃꯅꯨꯡ ꯆꯟꯕ ꯀ꯭ꯋꯥꯊꯥ ꯚꯤꯂꯦꯖ ꯇꯥꯔꯤꯕ ꯂꯝꯕꯤ ꯑꯁꯤꯒꯤ ꯐꯤꯕꯝ ꯀꯥ ꯍꯦꯟꯅ ꯐꯠꯇꯕ ꯑꯃꯗꯤ ꯂꯝꯕꯤ ꯁꯦꯝꯕꯤꯌꯨ ꯍꯥꯏꯅ ꯈꯨꯟꯖꯥꯁꯤꯡꯅ ꯀꯌꯥꯔꯛ ꯂꯩꯉꯥꯛꯇ ꯍꯥꯏꯔꯕꯁꯨ ꯉꯁꯤ ꯐꯥꯎꯕ ꯂꯝꯕꯤ ꯑꯁꯤ ꯁꯦꯝꯕꯤꯗꯅ ꯂꯩꯔꯤ꯫ ꯉꯁꯤ ꯑꯩꯈꯣꯏꯒꯤ ꯃꯣꯔꯦ ꯄꯥꯎꯃꯤꯅ ꯀ꯭ꯋꯥꯊꯥ ꯈꯨꯟꯗ ꯆꯠꯇꯨꯅ ꯀ꯭ꯋꯥꯊꯥ ꯚꯤꯂꯦꯖ ꯑꯣꯊꯣꯔꯤꯇꯤꯒꯤ ꯆꯦꯌꯔꯃꯦꯟ ꯑꯉꯣꯝ ꯑꯃꯨꯒ ꯍꯛꯊꯦꯡꯅꯅ ꯎꯅꯕ ꯑꯃꯗ ꯃꯍꯥꯛꯅ ꯍꯥꯏ, ꯉꯔꯥꯡ ꯀ꯭ꯋꯥꯊꯥ ꯚꯤꯂꯦꯖ ꯑꯣꯊꯣꯔꯤꯇꯤ ꯑꯃꯗꯤ ꯈꯨꯟꯖꯥꯁꯤꯡꯒ ꯐꯝꯈꯤꯕ ꯃꯤꯐꯝ ꯑꯃꯒꯤ ꯋꯥꯔꯦꯞꯅ ꯂꯥꯛꯂꯤꯕ ꯏꯪ 2019 ꯖꯅꯋꯥꯔꯤꯒꯤ ꯇꯥꯡ 5ꯒꯤ ꯃꯃꯥꯡꯗ ꯀ꯭ꯋꯥꯊꯥ ꯂꯝꯕꯤ ꯑꯁꯤ ꯁꯦꯝꯕꯤꯗꯕ ꯇꯥꯔꯒꯗꯤ ꯇꯥꯡ 5ꯗꯒꯤ ꯏꯝꯐꯥꯜ ꯃꯣꯔꯦ ꯂꯝꯕꯤ NH 102 ꯃꯇꯝ ꯀꯛꯇꯅ ꯕꯟ ꯇꯧꯕ ꯑꯃꯗꯤ ꯀ꯭ꯋꯥꯊꯥ ꯈꯨꯟꯗ ꯄꯥꯏꯈꯠꯂꯛꯀꯗꯕ ꯁꯔꯀꯥꯔꯒꯤ ꯑꯣꯏꯕ ꯗꯦꯕꯂꯞꯃꯦꯟꯠ ꯄ꯭ꯔꯣꯒ꯭ꯔꯥꯝ ꯈꯨꯗꯤꯡꯃꯛ ꯊꯤꯡꯒꯅꯤ ꯍꯥꯏꯔꯤ꯫ ꯋꯥꯔꯦꯞ ꯑꯁꯤ ꯂꯧꯔꯛꯈꯤꯕꯒꯤ ꯃꯔꯝꯗꯤ ꯀ꯭ꯋꯥꯊꯥ ꯈꯨꯟꯗ ꯋꯥꯛ ꯃꯤꯅꯤꯁꯇꯔ ꯂꯥꯛꯇꯨꯅ ꯏꯝꯐꯥꯜ ꯃꯣꯔꯦ ꯂꯝꯕꯤꯗꯒꯤ ꯀ꯭ꯋꯥꯊꯥ ꯚꯤꯂꯦꯖ ꯇꯥꯕ ꯂꯝꯕꯤ ꯑꯁꯤ ꯑꯊꯨꯕꯗ ꯁꯦꯝꯕꯤꯔꯒꯅꯤ ꯍꯥꯏꯕꯒꯤ ꯊꯥꯖꯕ ꯄꯤꯔꯝꯈꯤ ꯑꯃꯗꯤ ꯀ꯭ꯋꯥꯊꯥꯗ ꯄꯥꯡꯊꯣꯛꯄ ꯀ꯭ꯋꯥꯊꯥ ꯐꯦꯁꯇꯤꯚꯦꯜꯗ PWDꯒꯤ ꯆꯤꯐ ꯏꯟꯖꯤꯅꯤꯌꯔ ꯑꯃꯗꯤ ꯃꯍꯥꯛꯀꯤ ꯁ꯭ꯇꯥꯐ ꯀꯌꯥ ꯂꯥꯛꯇꯨꯅ ꯀ꯭ꯋꯥꯊꯥ ꯚꯤꯂꯦꯖꯀꯤ ꯂꯝꯕꯤ ꯑꯁꯤ ꯗꯤꯁꯦꯝꯕꯔ ꯏꯪ 2018 ꯐꯥꯎꯕꯒꯤ ꯃꯅꯨꯡꯗ ꯇꯦꯟꯗꯔ ꯂꯥꯎꯗꯨꯅ ꯀꯣꯏꯂꯥ ꯊꯥꯔꯒꯅꯤ, ꯑꯗꯨꯅ ꯕꯟ ꯕ꯭ꯂꯣꯀꯦꯠꯅꯆꯤꯡꯕ ꯇꯧꯕꯤꯔꯒꯅꯨ ꯍꯥꯏꯅ ꯊꯥꯖꯕ ꯄꯤꯔꯝꯈꯤ꯫ ꯑꯗꯨꯕꯨ ꯉꯁꯤ ꯐꯥꯎꯕ ꯊꯕꯛꯇ ꯑꯣꯟꯊꯣꯛꯄꯤꯔꯛꯇꯕꯅ ꯕꯟ ꯌꯥꯎꯅ ꯃꯈꯜ ꯃꯈꯥ ꯀꯌꯥꯒꯤ ꯈꯣꯡꯖꯪꯁꯤꯡ ꯑꯁꯤ ꯆꯪꯁꯤꯟꯒꯅꯤ ꯍꯥꯏꯅ ꯃꯤꯌꯥꯝꯅ ꯋꯥꯔꯦꯞ ꯂꯧꯕꯅꯤ ꯍꯥꯏꯅ ꯐꯣꯡꯗꯣꯛꯈꯤ꯫ ꯅꯦꯁꯅꯦꯜ ꯍꯥꯏꯋꯦꯗꯩꯅ ꯀ꯭ꯋꯥꯊꯥꯁꯤ ꯀꯤꯂꯣꯃꯤꯇꯔ 7ꯀꯨꯝꯕꯁꯤꯗ ꯀꯣꯏꯂꯥꯁ ꯊꯥꯕꯤꯒꯅꯤꯅ ꯃꯅꯤꯄꯨꯔ ꯒꯣꯔꯃꯦꯟꯅ ꯃꯈꯜ ꯈꯨꯗꯤꯡꯃꯛꯀꯤ ꯑꯣꯐꯤꯁꯥꯔꯁꯤꯡ ꯂꯥꯛꯇꯨꯅ ꯍꯥꯏꯕꯤꯈ꯭ꯔꯦ꯫ ꯁꯦꯝꯕꯤꯗꯗꯨꯅ ꯌꯥꯝꯅ ꯈꯨꯟꯖꯥꯁꯤꯡꯁꯤ ꯑꯋꯥꯕ ꯑꯃ ꯑꯣꯏꯗꯨꯅ ꯂꯩꯔꯦ꯫ ꯖꯅꯋꯥꯔꯤꯒꯤ ꯇꯥꯡ 5ꯁꯤꯗꯒꯤ ꯑꯩꯈꯣꯏ ꯀ꯭ꯋꯥꯊꯥꯒꯤ ꯂꯝꯕꯤ ꯁꯦꯝꯕꯤꯒꯅꯤ ꯍꯥꯏꯕꯁꯤ ꯁꯦꯝꯕꯤꯗ꯭ꯔꯒꯗꯤ ꯈꯟꯅ ꯅꯩꯅꯔꯒ ꯑꯩꯈꯣꯏ ꯁ꯭ꯇ꯭ꯔꯥꯏꯛ ꯇꯧꯕ, ꯕꯟ ꯇꯧꯕ, ꯑꯩꯈꯣꯏ ꯂꯝꯕꯤ ꯊꯤꯡꯕ ꯈꯣꯡꯖꯪ ꯑꯁꯤ ꯑꯩꯈꯣꯏ ꯆꯪꯁꯤꯟꯒꯅꯤ꯫ ꯖꯤꯔꯤꯕꯥꯝꯗ ꯁꯤꯜꯆꯔꯗꯒꯤ ꯆꯪꯂꯛꯄ ꯄꯦꯁꯦꯟꯖꯔ ꯇ꯭ꯔꯦꯟ ꯆꯦꯛ ꯇꯧꯕꯒꯤ ꯃꯈꯥ ꯇꯥꯅ ꯆꯠꯊꯔꯛꯄ ꯉꯁꯤ ꯆꯦꯛ ꯇꯧꯕꯗ ꯅꯨꯄꯥ ꯅꯤꯄꯥꯟ, ꯅꯨꯄꯤ ꯇꯔꯦꯠ, ꯄꯨꯟꯅ ꯄꯦꯁꯦꯟꯖꯔ 15 ꯇꯤꯀꯦꯠ ꯑꯃꯁꯨꯡ ID ꯀꯥꯔꯗꯁꯤꯡ ꯌꯥꯎꯗꯅ ꯇꯣꯡꯂꯝꯕ ꯊꯦꯡꯅꯈ꯭ꯔꯦ꯫ ꯃꯈꯣꯏꯕꯨ ꯋꯥꯍꯪ ꯄꯥꯎꯍꯪꯕꯗ ꯃꯈꯣꯏ ꯖꯤꯔꯤꯕꯥꯝꯗ ꯁꯥꯏꯠ ꯁꯤꯌꯤꯡ ꯑꯃꯁꯨꯡ ꯗꯣꯂꯥꯈꯜꯗ ꯃꯥꯔꯀꯦꯇꯤꯡ ꯇꯧꯕ ꯂꯥꯛꯄꯅꯤ ꯍꯥꯏꯈꯤ꯫ ꯃꯈꯣꯏ ꯑꯃꯨꯛ ꯍꯟꯅ ꯃꯈꯣꯏꯅ ꯇꯣꯡꯂꯛꯂꯤꯕ ꯇ꯭ꯔꯦꯟ ꯑꯗꯨꯗ ꯍꯜꯍꯟꯈ꯭ꯔꯦ ꯍꯥꯏꯅ ꯖꯤꯔꯤꯕꯥꯝ ꯄꯨꯂꯤꯁꯀꯤ ꯄꯥꯎ ꯑꯃꯅ ꯍꯥꯏꯔꯤ꯫ ꯊꯧꯕꯥꯜ ꯍꯥꯎꯈꯥ ꯃꯃꯥꯡ ꯂꯩꯀꯥꯏꯗ ꯖꯣꯏ ꯄ꯭ꯔꯦꯃꯤ ꯑꯦꯂꯥꯏꯁ ꯅꯥꯎꯆꯥ, ꯆꯍꯤ 25 ꯀꯧꯕꯤ ꯅꯨꯄꯤ ꯑꯃ ꯃꯄꯨꯔꯣꯏꯕ ꯕꯤꯅꯤꯁꯟ ꯌꯨꯝꯅꯥꯝꯒꯤ ꯌꯨꯝꯗ ꯊꯧꯔꯤ ꯌꯥꯟꯗꯨꯅ ꯂꯩꯈꯤꯗꯕ ꯊꯧꯗꯣꯛ ꯑꯗꯨꯒ ꯃꯔꯤ ꯂꯩꯅꯅ ꯉꯁꯤ ꯊꯧꯕꯥꯜ ꯍꯥꯎꯈꯥ ꯃꯃꯥꯡ ꯑꯃꯗꯤ ꯃꯅꯤꯡ ꯂꯩꯀꯥꯏꯒꯤ ꯑꯄꯨꯟꯕ ꯃꯩꯔꯥ ꯄꯥꯏꯕꯤ ꯑꯄꯨꯟꯕ ꯂꯨꯞꯀꯤ ꯏꯃꯥ ꯏꯕꯦꯜꯁꯤꯡꯅ ꯍꯥꯎꯈꯥ ꯃꯃꯥꯡ ꯂꯩꯀꯥꯏ ꯂꯝꯄꯥꯛꯇ ꯊꯧꯗꯣꯛ ꯑꯗꯨꯒꯤ ꯃꯇꯥꯡꯗ ꯃꯤꯐꯝ ꯐꯝꯈ꯭ꯔꯦ ꯑꯃꯗꯤ ꯊꯧꯗꯣꯛ ꯑꯗꯨꯕꯨ ꯑꯋꯥꯕ ꯑꯃꯁꯨꯡ ꯅꯨꯡꯉꯥꯏꯇꯕ ꯐꯣꯡꯗꯣꯛꯈ꯭ꯔꯦ꯫ ꯁꯔꯨꯛ ꯌꯥꯈꯤꯕꯤ ꯃꯤꯑꯣꯏ ꯑꯃꯅ ꯐꯣꯡꯗꯣꯔꯛꯄꯗ, ꯖꯣꯏ ꯄ꯭ꯔꯦꯃꯤ ꯀꯦꯖ ꯅꯧꯖꯅ ꯂꯩꯕꯤ ꯄꯥꯝꯖꯕꯤ ꯅꯨꯄꯤ ꯑꯃꯅꯤ꯫ ꯂꯩꯀꯥꯏ ꯃꯤꯌꯥꯝꯅ ꯈꯪꯕꯗ ꯃꯍꯥꯛ ꯃꯅꯦꯝ ꯃꯀꯨꯒ ꯅꯨꯡꯁꯤ ꯆꯥꯟꯅꯅ ꯂꯩꯕ ꯑꯗꯨꯃꯛ ꯎꯏ꯫ ꯊꯧꯗꯣꯛ ꯑꯗꯨ ꯀꯔꯝꯅ ꯊꯣꯛꯈ꯭ꯔꯤꯕꯅꯣ ꯈꯟꯕꯗ ꯅꯨꯡꯉꯥꯏꯇꯕ ꯐꯥꯎꯏ꯫ ꯊꯧꯗꯣꯛ ꯑꯁꯤꯒ ꯃꯔꯤ ꯂꯩꯅꯅ ꯃꯔꯤ ꯂꯩꯅꯕ ꯄꯨꯂꯤꯁ ꯗꯤꯄꯥꯔꯠꯃꯦꯟꯠꯅꯁꯨ ꯊꯤꯖꯤꯟꯕꯒꯤ ꯊꯕꯛ ꯀꯟꯅ ꯆꯠꯊꯔꯤ꯫ ꯑꯆꯨꯝ ꯑꯔꯥꯜ ꯀꯔꯤꯅꯣ ꯈꯪꯗ꯭ꯔꯤꯉꯩ ꯆꯩꯔꯛ ꯑꯁꯤꯗ ꯃꯤꯌꯥꯝꯅ ꯃꯥꯏꯀꯩ ꯑꯃꯗ ꯍꯦꯛꯇꯃꯛ ꯃꯔꯥꯜ ꯁꯤꯖꯤꯟꯕ ꯇꯧꯕꯤꯒꯅꯨ꯫ ꯃꯍꯥꯛꯀꯤ ꯃꯄꯨꯔꯣꯏꯕꯒꯤ ꯏꯃꯨꯡꯅ ꯂꯥꯜꯂꯝꯕ ꯊꯣꯛꯂꯕꯗꯤ ꯂꯩꯀꯥꯏꯗ ꯂꯩꯍꯟꯗꯅꯕ ꯋꯥꯔꯦꯞ ꯐꯥꯎꯕ ꯂꯧꯔꯤ꯫ ꯂꯩꯀꯥꯏ ꯑꯁꯤꯒꯤ ꯃꯩꯔꯥ ꯄꯥꯏꯕꯤ ꯏꯃꯥ ꯏꯕꯦꯜꯁꯤꯡꯅ ꯑꯆꯨꯝꯕꯒꯤꯗꯃꯛ ꯂꯦꯞꯇꯨꯅ ꯂꯩꯒꯅꯤ ꯍꯥꯏꯅ ꯐꯣꯡꯗꯣꯛꯂꯛꯈꯤ꯫ ꯃꯍꯥꯛꯅ ꯃꯈꯥ ꯇꯥꯅ ꯐꯣꯡꯗꯣꯛꯂꯛꯄꯗ, ꯂꯩꯈꯤꯗ꯭ꯔꯕꯤ ꯖꯣꯏ ꯄ꯭ꯔꯦꯃꯤꯒꯤ ꯃꯄꯨꯔꯣꯏꯕ ꯑꯃꯗꯤ ꯃꯆꯥ ꯂꯩꯍꯧꯔꯤꯕꯅ ꯑꯃꯗꯤ ꯊꯤꯒꯠꯄꯒꯤ ꯊꯕꯛꯁꯨ ꯆꯠꯊꯔꯤꯕꯅ ꯃꯍꯥꯛꯀꯤ ꯑꯁꯤꯕ ꯍꯛꯆꯥꯡ ꯑꯁꯤ ꯆꯠꯅꯕꯤꯒꯤ ꯃꯇꯨꯡ ꯏꯟꯅ ꯅꯨꯄꯥ ꯃꯌꯨꯝꯒꯤ ꯃꯌꯨꯝꯗ ꯄꯣꯠꯂꯣꯏꯅꯕꯒꯤ ꯑꯄꯥꯝꯕ ꯋꯥꯐꯝꯁꯨ ꯐꯣꯡꯗꯣꯔꯛꯈꯤ꯫ ꯊꯣꯛꯏꯕ ꯊꯧꯗꯣꯛꯁꯤꯁꯨ ꯃꯥꯒꯤ ꯃꯌꯨꯝꯗꯅꯦ ꯑꯃꯁꯨꯡ ꯃꯥꯒꯤ ꯃꯆꯥ ꯃꯋꯥ ꯄꯥꯜꯂꯒ ꯂꯩꯔꯤꯕꯅꯤꯅ, ꯃꯥꯒꯤ ꯑꯔꯣꯏꯕꯒꯤ ꯃꯊꯧ ꯃꯉꯝꯁꯤꯗꯤ ꯃꯥꯒꯤ ꯃꯄꯨꯔꯣꯏꯕꯅ ꯁꯦꯕꯥ, ꯃꯥꯒꯤ ꯃꯊꯧ ꯃꯉꯝꯁꯦ ꯄꯥꯡꯊꯣꯛꯄꯁꯦ ꯑꯩꯈꯣꯏꯒꯤ ꯂꯩꯀꯥꯏꯅ ꯄꯥꯝꯃꯤ꯫ ꯇꯁꯦꯡꯅ ꯃꯣꯏꯒꯤ ꯏꯃꯨꯡꯁꯤꯅ ꯂꯥꯜꯂꯝꯃꯒꯗꯤ ꯆꯩꯔꯥꯛ ꯐꯪꯖꯈꯤꯁꯅꯨ, ꯑꯗꯨꯗ ꯑꯩꯈꯣꯏ ꯂꯩꯀꯥꯏꯁꯨ ꯃꯇꯦꯡ ꯄꯥꯡꯒꯅꯦꯕ ꯑꯆꯨꯝꯕꯒꯤꯗꯃꯛꯇꯤ꯫ ꯂꯥꯟꯅ ꯄ꯭ꯔꯆꯥꯔ ꯇꯧꯈꯤꯗꯧꯕ, ꯎꯈꯤꯗꯧꯕ ꯑꯩꯈꯣꯏꯒꯤ ꯃꯤꯗꯤꯌꯥ ꯊꯣꯡꯗ ꯍꯥꯄꯛꯄꯒꯁꯦ ꯑꯩꯈꯣꯏ ꯇꯁꯦꯡꯅ ꯁꯤꯗꯤ ꯈꯤꯇꯪ ꯑꯩꯈꯣꯏ ꯂꯩꯀꯥꯏꯒꯤ ꯃꯤꯍꯨꯠ ꯑꯃ ꯑꯣꯏꯅ ꯑꯩꯈꯣꯏꯁꯨ ꯈꯤꯇꯪ ꯄꯦꯟꯖꯗꯦ, ꯑꯩꯈꯣꯏꯁꯨ ꯊꯤꯒꯠꯆꯔꯤ꯫ ꯑꯗꯨꯒ ꯂꯥꯜꯂꯝꯃꯒꯗꯤ ꯑꯩꯈꯣꯏꯁꯨ, ꯑꯩꯈꯣꯏꯒꯤ ꯂꯩꯀꯥꯏꯒꯤꯁꯨ ꯆꯞ ꯆꯥꯕ ꯑꯩꯈꯣꯏꯒꯤꯁꯨ ꯋꯥꯔꯦꯞ ꯂꯩꯖꯩ꯫ ꯂꯩꯀꯥꯏꯗꯒꯤꯐꯥꯎ ꯃꯈꯣꯏ ꯂꯩꯍꯜꯂꯣꯏ ꯍꯥꯏꯅ ꯑꯩꯈꯣꯏꯒꯤꯁꯨ ꯉꯁꯤ ꯋꯥꯔꯦꯞ ꯂꯧꯖꯔꯝꯃꯤ, ꯑꯩꯈꯣꯏ ꯅꯨꯄꯤ ꯃꯌꯥꯝ, ꯀ꯭ꯂꯕ ꯃꯌꯥ ꯄꯥꯏꯕꯤ ꯑꯩꯈꯣꯏ ꯃꯌꯥꯝꯁꯨ ꯄꯨꯜꯂꯒ꯫ ꯏꯟꯗꯤꯌꯥ ꯑꯃꯁꯨꯡ ꯚꯨꯇꯥꯟꯒꯤ ꯃꯤꯌꯥꯝꯒꯤ ꯃꯔꯛꯇ ꯂꯩꯅꯔꯤꯕ ꯃꯔꯤ ꯍꯦꯟꯅ ꯐꯒꯠꯍꯟꯅꯕ ꯚꯨꯇꯥꯟꯗ ꯔꯨꯄꯦ ꯀꯥꯔꯗꯁ ꯂꯣꯟꯆ ꯇꯧꯔꯒꯅꯤ ꯍꯥꯏꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐꯣꯡꯗꯣꯛꯈ꯭ꯔꯦ꯫ ꯋꯥꯐꯝ ꯑꯁꯤ PM ꯃꯣꯗꯤꯅ ꯚꯨꯇꯥꯟꯒꯤ ꯃꯍꯥꯛꯀ ꯐꯝ ꯃꯥꯟꯅꯕ ꯗꯣꯛꯇꯔ ꯂꯣꯇꯦ ꯁꯦꯔꯤꯡꯒ ꯅ꯭ꯌꯨ ꯗꯦꯜꯂꯤꯗ ꯋꯥꯔꯤ ꯁꯥꯟꯅꯔꯕ ꯃꯇꯨꯡꯗ ꯐꯣꯡꯗꯣꯛꯈꯤꯕꯅꯤ꯫ ꯚꯨꯇꯥꯟꯒꯤ 12ꯁꯨꯕ ꯆꯍꯤ 5ꯒꯤ ꯊꯧꯔꯥꯡꯒꯤꯗꯃꯛ ꯂꯨꯄꯥ ꯀꯔꯣꯔ 4,500 ꯈꯛꯁꯨ ꯏꯟꯗꯤꯌꯥꯅ ꯄꯤꯔꯒꯅꯤ ꯍꯥꯏꯅꯁꯨ PM ꯃꯣꯗꯤꯅ ꯃꯈꯥ ꯇꯥꯅ ꯗꯣꯛꯇꯔ ꯂꯣꯇꯦꯒꯤ ꯂꯨꯆꯤꯡ ꯃꯈꯥꯗ ꯚꯨꯇꯥꯟ ꯑꯁꯤ ꯍꯦꯟꯅ ꯆꯥꯎꯈꯠꯂꯛꯂꯒꯅꯤ ꯍꯥꯏꯕꯒꯤ ꯊꯥꯖꯕ ꯐꯣꯡꯗꯣꯛꯈꯤ꯫ ꯚꯨꯇꯥꯟꯒꯤ ꯆꯥꯎꯈꯠ ꯊꯧꯔꯥꯡꯒꯤ ꯄꯥꯏꯈꯠꯂꯤꯕ ꯊꯕꯛ ꯊꯧꯔꯝꯁꯤꯡꯗ ꯏꯟꯗꯤꯌꯥꯅ ꯃꯇꯦꯡ ꯄꯤꯗꯨꯅ ꯂꯥꯛꯂꯤ ꯍꯥꯏꯕ ꯋꯥꯐꯝ ꯗꯣꯛꯇꯔ ꯂꯣꯇꯦꯅ ꯐꯣꯡꯗꯣꯛꯈꯤ꯫ ꯂꯩꯕꯥꯛ ꯑꯅꯤꯒꯤ ꯂꯩꯅꯔꯤꯕ ꯃꯔꯤ ꯍꯦꯟꯅ ꯐꯒꯠꯍꯟꯅꯕ ꯑꯃꯗꯤ ꯆꯦꯠꯁꯤꯜꯍꯟꯅꯕꯒꯤ ꯃꯇꯥꯡꯗꯁꯨ ꯂꯨꯆꯤꯡꯕ ꯑꯅꯤꯅ ꯋꯥꯔꯤ ꯁꯥꯟꯅꯕꯗ ꯌꯥꯎꯈꯤ꯫ ꯚꯨꯇꯥꯟꯒꯤ ꯄ꯭ꯔꯥꯏꯝ ꯃꯤꯅꯤꯁꯇꯔ ꯗꯣꯛꯇꯔ ꯂꯣꯇꯦ ꯁꯦꯔꯤꯡ ꯅꯨꯃꯤꯠ ꯍꯨꯝꯅꯤꯒꯤ ꯈꯣꯡꯆꯠꯇ ꯉꯔꯥꯡ ꯂꯩꯕꯥꯛꯁꯤꯗ ꯊꯨꯡꯂꯈꯤꯕꯅꯤ꯫ ꯃꯍꯥꯛꯄꯨ ꯔꯥꯁꯇ꯭ꯔꯄꯇꯤ ꯚꯋꯟꯗ ꯉꯁꯤ ꯑꯌꯨꯛ ꯁꯦꯔꯤꯃꯅꯤ ꯔꯤꯁꯦꯞꯁꯟ ꯄꯤꯈꯤ꯫ ꯃꯗꯨꯒꯤ ꯃꯥꯡꯑꯣꯏꯅꯅ ꯗꯣꯛꯇꯔ ꯂꯣꯇꯦꯅ ꯔꯥꯖꯘꯥꯠꯇ ꯆꯠꯇꯨꯅ ꯃꯍꯥꯠꯃꯥ ꯒꯥꯟꯙꯤꯒꯤ ꯃꯐꯝꯗ ꯏꯀꯥꯏ ꯈꯨꯝꯅꯕ ꯎꯠꯈꯤ꯫ ꯑꯦꯛꯁꯇꯔꯅꯦꯜ ꯑꯦꯐꯤꯌꯔꯁ ꯃꯤꯅꯤꯁꯇꯔ ꯁꯨꯁꯃꯥ ꯁ꯭ꯋꯔꯥꯖꯅ ꯗꯣꯛꯇꯔ ꯂꯣꯇꯦꯒꯁꯨ ꯎꯅꯈ꯭ꯔꯦ꯫ ꯚꯨꯇꯥꯟꯒꯤ PM ꯂꯣꯇꯦꯅ ꯄ꯭ꯔꯁꯤꯗꯦꯟꯠ ꯔꯥꯝꯅꯥꯊ ꯀꯣꯕꯤꯟꯗ ꯑꯃꯁꯨꯡ ꯚꯥꯏꯁ ꯄ꯭ꯔꯁꯤꯗꯦꯟꯠ M Venkaiah ꯅꯥꯏꯗꯨꯒꯁꯨ ꯎꯅꯒꯗꯧꯔꯤ꯫ ꯏꯁꯔꯣꯅ ꯚꯨꯇꯥꯟꯗ ꯁꯥꯔꯤꯕ ꯒ꯭ꯔꯥꯎꯟ ꯁ꯭ꯇꯦꯁꯟ ꯌꯥꯝꯅ ꯊꯨꯅ ꯂꯣꯏꯔꯒꯅꯤ ꯍꯥꯏꯈꯤ꯫ ꯚꯦꯠꯅꯥꯝꯗ ꯌꯥꯝꯅ ꯇꯥꯡꯅ ꯐꯪꯂꯕ ꯑꯃꯗꯤ ꯃꯨꯠꯈꯤꯒꯗ꯭ꯔꯥ ꯍꯥꯏꯅ ꯃꯤꯄꯥꯏꯅꯔꯕ ꯌꯣꯡ ꯃꯈꯜ ꯑꯃ ꯍꯥꯠꯇꯨꯅ ꯆꯥꯔꯝꯕꯒꯤꯗꯃꯛ ꯃꯤꯑꯣꯏ ꯇꯔꯨꯛ ꯐꯥꯔꯦ꯫ ꯍꯥꯏꯔꯤꯕ ꯌꯣꯡ ꯃꯈꯜ ꯑꯁꯤ ꯆꯥꯕꯗ ꯍꯛꯆꯥꯡꯗ ꯌꯥꯝꯅ ꯀꯥꯟꯅꯕ ꯄꯤ ꯍꯥꯏꯕꯒꯤ ꯊꯥꯖꯅꯕꯤ ꯑꯃ ꯚꯦꯠꯅꯥꯝꯒꯤ ꯃꯤꯌꯥꯝꯗ ꯂꯩꯔꯤ꯫ ꯌꯣꯡ ꯃꯈꯜ ꯑꯗꯨꯒꯤ ꯍꯛꯆꯥꯡꯒꯤ ꯁꯔꯨꯛꯁꯤꯡ ꯈꯨꯗꯤꯡꯃꯛ ꯑꯅꯥꯕ ꯐꯍꯟꯕ ꯉꯝꯕꯒꯤ ꯁꯛꯇꯤ ꯂꯩ ꯍꯥꯏꯔꯤ꯫ ꯆꯍꯤ 35ꯗꯒꯤ 59 ꯐꯥꯎꯕꯒꯤ ꯃꯅꯨꯡꯗ ꯂꯩꯕ ꯃꯤꯑꯣꯏꯁꯤꯡ ꯑꯗꯨꯅ ꯁꯥ ꯑꯗꯨ ꯆꯥꯔꯤꯉꯩꯗ ꯃꯣꯕꯥꯏꯜ ꯐꯣꯟꯗ ꯐꯤꯂꯝ ꯅꯝꯈꯤ꯫ ꯍꯥ ꯇꯤꯟ ꯄ꯭ꯔꯣꯚꯤꯟꯁꯀꯤ ꯄꯨꯂꯤꯁ ꯑꯣꯐꯤꯁꯔ ꯑꯃꯅ ꯍꯥꯏꯈꯤꯕꯗ, ꯃꯤꯑꯣꯏꯁꯤꯡ ꯑꯗꯨ ꯃꯁꯛ ꯈꯪꯗꯣꯛꯇꯨꯅ ꯐꯥꯅꯕ ꯍꯣꯠꯅꯕꯗ ꯃꯇꯝ ꯌꯥꯝꯅ ꯀꯨꯏꯅ ꯆꯪꯈꯤ꯫ ꯊꯧꯗꯣꯛ ꯑꯗꯨ ꯅꯣꯕꯦꯝꯕꯔꯗ ꯊꯣꯛꯈꯤꯕꯅꯤ ꯍꯥꯏꯈꯤ꯫ ꯁꯥꯗꯥꯟꯕ ꯑꯃꯗꯒꯤ ꯃꯤꯑꯣꯏ ꯑꯃꯅ ꯗꯣꯂꯔ 49 ꯄꯤꯗꯨꯅ ꯌꯣꯡ ꯑꯗꯨ ꯂꯩꯔꯛꯈꯤꯕꯅꯤ꯫ ꯃꯥꯂꯦꯝꯒꯤ ꯑꯣꯏꯅ ꯈ꯭ꯋꯥꯏꯗꯒꯤ ꯇꯥꯡꯅ ꯐꯪꯕ ꯌꯣꯡ ꯃꯈꯜ ꯑꯗꯨ ꯚꯦꯠꯅꯥꯝꯗꯇ ꯐꯪꯏ ꯍꯥꯏꯔꯤ꯫ ꯁꯥꯟꯅꯕꯒꯤ ꯄꯥꯎ꯫ ꯉꯁꯤ ꯅꯨꯡꯊꯤꯜ ꯄꯨꯡ 2ꯗꯒꯤ ꯍꯧꯗꯨꯅ ꯑꯣꯜ ꯖꯤꯔꯤꯕꯥꯝ ꯁ꯭ꯄꯣꯔꯠꯁ ꯑꯦꯁꯣꯁꯤꯌꯦꯁꯟ, ꯑꯖꯥ ꯖꯤꯔꯤꯕꯥꯝꯅ ꯁꯤꯟꯗꯨꯅ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯄ꯭ꯂꯦꯒ꯭ꯔꯥꯎꯟꯗ ꯇꯤꯝ ꯇꯔꯨꯛꯅ ꯁꯔꯨꯛ ꯌꯥꯗꯨꯅ 16ꯁꯨꯕ Th Radhamani memorial football tournament first division 2018 ꯉꯁꯤ ꯍꯧꯅꯕꯤ ꯃꯇꯨꯡ ꯏꯟꯅ ꯍꯧꯗꯣꯛꯈ꯭ꯔꯦ꯫ ꯑꯣꯄꯅꯤꯡ ꯃꯦꯆꯇ JYC ꯇꯤꯝꯅ LHYC ꯇꯤꯝꯕꯨ ꯒꯣꯜ 6-1ꯗ ꯃꯥꯏꯊꯤꯕ ꯄꯤꯈꯤ꯫ ꯍꯧꯗꯣꯛꯄꯒꯤ ꯊꯧꯔꯝ ꯑꯗꯨꯗ M ꯕ꯭ꯔꯖꯀꯥꯟꯇ ꯁꯤꯡꯍ, ꯄ꯭ꯔꯁꯤꯗꯦꯟꯠ, ꯖꯤꯔꯤꯕꯥꯝ ꯑꯣꯂꯦꯝꯄꯤꯛ ꯑꯦꯁꯣꯁꯤꯌꯦꯁꯟ ꯖꯤꯔꯤꯕꯥꯝꯅ ꯐꯤꯔꯥꯜ ꯆꯤꯡꯈꯠꯇꯨꯅ 16ꯁꯨꯕ Th Radhamani memorial football tournament first division 2018 ꯑꯁꯤ ꯍꯧꯗꯣꯛꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯏꯟꯗꯤꯌꯟ ꯅꯦꯁꯅꯦꯜ ꯀꯣꯡꯒ꯭ꯔꯦꯁꯀꯤ 133ꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯃꯔꯣꯏ ꯅꯥꯀꯨꯞꯄꯤ ꯀꯨꯝꯍꯩ ꯃꯤꯅꯤꯁꯇꯔ ꯁ꯭ꯌꯥꯝꯀꯨꯃꯥꯔꯅ ꯉꯁꯤ ꯍꯧꯗꯣꯛꯈ꯭ꯔꯦ꯫ ꯂꯣꯏꯅꯅ ꯅꯧꯅ ꯁꯥꯕ ꯀꯣꯟꯗ꯭ꯔꯦꯟ ꯃꯥꯟꯗꯣꯞ ꯑꯃꯗꯤ ꯃꯟꯗꯤꯔ ꯉꯁꯤ ꯁꯪꯒꯥꯕꯒꯤ ꯊꯧꯔꯝ ꯄꯥꯡꯊꯣꯛꯈ꯭ꯔꯦ꯫ ꯉꯁꯤꯒꯤꯗꯃꯛꯇꯗꯤ ꯄꯥꯎꯗꯝ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫